नखोइनदिने नसकसे तप ताइगे फजरबनिना नुपीसिंगसे नखोइनदि अमगा मुपा तौरिबा नखोइगी सकतो अदुमक यौद्रमसु नखोइना पारिबा नुपीसिंगदो अदुगुम नुपी अमखक्तदि आइगिसु थुंगनबिउ असिकतनि फनदि कुइरे अमदि थुंगनबिबा यारबने ngsi chadibasida masak matau fajabi nupi amakhaktadi thungnanbiuko intok tandurida satabana hena pharade chala nang da satpirano ikai bana shire namai da khaktani nang na nalise lujadabadi phana kuiramani ne ha ga da gashi hero poster maya theladana oiroye oiroye hera baba adudi haimandro nacha se pakhang pharabane sen thungado khara marang kaina pibiragadi nacha se sumaina laigadro hey param da moon hey chendana te moi kanagi atang ba mai te ida ka to laibi ge ne ha ish adudi na ti thabang na shining riba adudi kadai de shen phami ha nasha du su iru jaman da na naw jaman na me ne haida haroga sida tararodabni nasagidi hotel phambi ine tharona nungsi harak nabane na perfume ga kapladana ai loi khangwa jane aina khangkhine na pabana mon makha da phyal bi ga lotpado ngasi aina sautana ne lekai tana ba kodau law de ko masi da halage baba yare baba nacha loi khangba jane ai se pabana pokpa macha oiramo ima aduna chilakpa macha soidina ki oirangani aduna ne macha haibu pabana sasan tan badongna tan birise masibu mapa ma oibagi hongna bro isha kaya duru yungre ish hey mi ni khaladi mi ki mumu to kharta mune ai che mi ki mamang di kai ye phare ai ngasi yumase thadok tuna sakini haisin chalo nang mi chatra kadai bok chatul ba ha ipang ta yeng ge ba kaya ti shuru ge ba nang mi chakani na chali se ha numit tarak pada phamung da lerung guda banangbu baba namit thit yengu haisini nacha ngasi dagi yumase thadok tuna chaladabani ngasi yumase thadok tuna chaladabani baba lupa cham da biwa selama ta yaudre shikim hokpak ta banangna yum thadok pagai leite nangona pina ba shen ngap ta leite nang da pi ro yam ing nang ta le hogi phai ai ngasi ne yumse sunglai leiro haisini ai thirakno haisini Serius ne, kadai rumah siroge. Yum sidadi sungai leiro. Kune nang sigir dine. Ipai kasina ne. Pura thauri ram leiro aduga swaida sum chiyuko. Ni gida siraga ne. Nasak mang thar thi bane. Ai lor di phadoba. Nama hek lor dana. Ai kai ko. Sat pagi warga nang thok ko ho. Ai wai sangale hoge. Khara tu jakro. Nasak tu bada til hore ne. Baba asuk nungsibidraba sibu kaidobugi lejeruni ki chakini aisini sungan haloi
이봉아, 그다이드는 짝가다로이다. 밈도 우누르게. 헤이, 가나노 미도 너는 우나가다로이다. 이빠다 하이로모드나. 아이 안강 나트레. 그다이드 카나가 우나바. मधु पुनम हाइबगी मथौ ताद्रे आई मधुगी अपापत पुनम खंगी 헤이, 뭐도 와칸 큰바 하이바 미기네. 왕강 너띠 강어브라. 마펌세 아이 윰니. 아이나 빰다바 타박 아마다 너는 또 왜야? 아이디 너코기 아파마 또게나 수간데 윰시다 이네 레이리베세 제일드 레이베 미 아마가 짝 마나라버네 윰시다 레이비라도 मधु다 하이비요 그다이드 노메 이닝 담아 사사고 마빠 이 진탁대조 한칸나 콤보 샤이네. 잘라. 짠키니 아유 윰시다 미컵 아마 파벌레닝데 아두가 마시 마수 강진비요 이젠 도이노수 윰시다 깨야기 마티고 하는 강릉거드게 하베도 이마저 조금 먹게 하세 칸두는 삭크버네 아유 마펌시다 미컵 아마 파벌레닝데 미디 만바 미기 박힌 칸다면 아코디 마포 코디분 낙자우 방도 보여 짝비크로 너코이 너이 짝비크로 너코이 기도막도 그나 큰내가 아이문 너코이 라는 클럽으로 들어 짝비크로 너코이 너코이 아빠만 믿는 난닝 땅 짝비크로 또 우리 마음시고 나 코이게 팠더나 보라오 자루 비두수 샷크레드라 그야 하데 코이레 맞춰 고기나 봐 마마두수 마샤기 와칸다 아돔 레나 오이드라 시크레드라 아이 초미네 너치 버버 타모이시드 샤기보네 ꯌꯨꯝꯗ ꯍꯟꯕ ꯍꯥꯏꯗꯨꯃꯗꯤ ꯑꯩ ꯇꯧꯔꯔꯣꯏ ꯑꯩ ꯂꯩꯇ꯭ꯔꯕꯗ ꯑꯩꯒꯤ ꯑꯍꯥꯡꯕꯗꯣ ꯈꯪꯗꯣꯏꯅꯤ ꯀꯥ ꯁꯥꯟꯕꯒꯤꯗꯔ ꯑꯃꯗꯤ ꯊꯤꯗꯕ ꯌꯥꯔꯣꯏ ꯅꯠꯇ꯭ꯔꯗꯤ ꯑꯍꯥꯡꯕ ꯀꯩꯊꯦꯜ ꯑꯁꯤꯗ ꯇꯨꯝꯕ ꯇꯥꯕꯅꯤ ꯁꯦꯠꯁꯨ ꯂꯨꯄꯥ ꯀꯨꯟꯈꯛ ꯌꯥꯎꯔꯛꯄꯁꯤꯁꯨ ꯒꯥꯔꯤꯗ ꯄꯤꯊꯣꯛꯂꯝꯃꯤ ꯀꯔꯤꯅꯣ ꯑꯩꯅ ꯇꯧꯗꯣꯏꯁꯤ Kari lere bunga. 바보 바봉 아기세 까 한번 뒤져ਰੱ거니 바봉 기시다 항우소 하락버디기 정절었거니 Bunga, nang sawa yadre. Hawjikta nipa ama lagtana ahangba kaase yengminarime 바봉 아토빠 아무타 신비바 야로로이드라 야르디 아무타 신비우바 아이 디보지 하나 떠오르수 똑신저게 바봉 야나바 크라 신비우바 ꯃꯁꯤ ꯃꯁꯥꯁꯨ ꯌꯥꯝ ꯅꯥꯜꯂꯦ ꯈꯔꯁꯨ ꯆꯝꯕꯁꯨ ꯃꯥꯜꯂꯦ ꯈꯪꯅꯤ ꯃꯉꯣꯟꯗꯒꯤ ꯍꯦꯛꯇ ꯊꯦꯡꯗꯣꯛꯂꯒ ꯂꯣꯏꯔꯦ Tu masu somna thole. Maga su deposit launa bagi wari. Hawjikta sanabada ngairibani. Aigiti kasim khaktani hangiba. Atopa amada yengoge haibra ibungona. ꯏꯇꯥꯎ ꯏꯇꯥꯎ ꯑꯝꯇ ꯉꯥꯏꯕꯤꯈꯣꯕ ꯏꯇꯥꯎꯅꯕꯨ ꯄꯥꯝꯂꯗꯤꯅꯦ ꯁꯤꯟꯕꯒꯤꯗꯤ ꯌꯥꯅꯤ 하 야부 야네 하디 헤드 실로네 떠오르다버니네 ꯏꯇꯥꯎ ꯁꯦꯡꯅ ꯍꯥꯏꯔꯗꯤꯅꯦ ꯑꯩꯒꯤꯁꯦ ꯌꯨꯝꯗꯒꯤ ꯁꯦꯟ ꯊꯥꯔꯛꯑꯣꯅꯅꯦ ꯀꯣꯜ ꯇꯧꯗꯣꯏꯁꯨ ꯃꯅꯤ ꯕꯦꯒꯀ ꯃꯣꯕꯥꯏꯜꯒ ꯇꯧꯍꯧꯗꯅ ꯐꯔꯛ ꯇꯥꯗꯅ ꯂꯩꯔꯕ ꯑꯗꯣ ꯏꯇꯥꯎꯒꯤ ꯌꯥꯎꯔꯗꯤꯅꯦ
डिपोजिट के सेल लुपा लिसिंग अमसे इताउना पिबिरो हयेंने अदुम पानाजेबा अदुगा पुने लेमिनसे आइसु यादा तोइने इताउ अनसिदने पुने लेमिनबगी वासे सुमना हादि यादु मानते आई तोगियु अइना हाबिदुतने होइदा हाइरो होय फरेने संगसे ससिलो पाबुआ मासे आइगे याम नंगनाबा मरि मता ओइ लेमे नोय अनिबु मरि मतानि हाइबा होय पाबुं आई इमाबोकी मचान कुइना उनरुदबदुदा सक खंगनरुदा आइना हंगगा खंगबने सिगी फिबम ज पाबुं माबु चलंखिबा हाबिसि आई नुंगाइदु मानदेदा पाबुं यारगदि कासिदा पुने लेमिनजरगेबा नोयनबु यारबदि आइगिदि करिसु अकाइबा लेतेदा अदुदि नोय डिपोजिट पिरोदना ताओ सेंदो पिथोपिबो पाबुं हेक्टा लोबिरो मंगोंदगी होय होय अरे फरे अदुदि नखोय खना सैनेदना निंकिजना लेमिनोको Oji babu halakti ne se. Amam bada kiga ni raba mana. Na itinga wona dana. Naro mok sonda ga leira bazala. Adu di thaje de. Lai na pa ma sakna te. Kada idna ni thiu de shibo. Masai kare ngang no gi du da. Awi tana tat kha bazala. Ai. Sorok phamung thogi yong khoge. Siodi tumba bokti yarninda इताउगिदि खंगदे आइदि उफुल मनमसा कायनादि एलर्जी हेता तवे होरेन कमदौ दोनो खंगदे अंदो सिगे लाइरि इताउ बु कैलमदोइनो कमाइ तौ लाकनो सिदा itaw yam nokningba wanida arapadagi gya natte nambondagine ikai khangdagi chatlani ne haidobudagi yumda hanjanba tandana adum laba wari sanai je mingadi hangnade aigi mingna thoiba आइगिना लंचेनबा थवाल दैने नो पुयाम कन नोनिंग खलेये kai doroge asoibaga yoraba याउदेदा इबानी खुलाकसा याम मानरबा siga lairi ngasigidi sadana adum tumba tabani aigisu selamta yaudre hayingdagidi kari no afangoma toroga sina tabane आइसु योरक खरा दसु लोइखरे हयिंदी एटीएम दा खा यारोइदा चिंथोलगा सिजनरासि तुमबसिदि हेक्ते याना यानाबा तुमलसिको hoi ita नोंगालगा करी नो खनारसि
ꯑꯁ ꯑꯩꯗꯤ ꯇꯨꯝꯃꯦꯍꯦ ꯋꯥꯕꯅ ꯌꯥꯗ꯭ꯔꯦꯍꯦ ꯅꯪꯁꯨ ꯀꯥꯏꯗꯅꯣ ꯌꯥꯅꯕ ꯇꯨꯝꯃꯣꯍꯦ ꯑꯁ ꯍꯧꯔꯦꯕꯁꯦ ꯁꯤ ꯇꯧꯅꯦꯁꯦ ꯉꯁꯥꯏꯅ ꯈꯪꯉꯕꯅꯦ ꯑꯁ ꯈꯪꯕ ꯉꯝꯕꯖꯥꯠ ꯅꯠꯇꯦꯗ ꯑꯁ ꯃꯁꯤ ꯅꯨꯄꯥꯁꯤꯅ ꯃꯔꯣꯟ ꯑꯃ ꯌꯥꯝꯅ ꯃꯔꯣꯟ ꯊꯤꯕꯅꯦ ꯑꯁ ꯑꯩꯗꯤ ꯌꯥꯗ꯭ꯔꯦꯗ ꯑꯁ ꯁꯤꯗꯤ ꯅꯝꯊꯤꯕꯅ ꯂꯣꯏꯔꯦ ꯒꯟꯖꯝꯒ ꯂꯣꯏ ꯐꯔꯦ ꯏꯇꯥꯎ ꯅꯪꯗꯤ ꯀꯥꯏ ꯆꯠꯂꯣꯏꯕ ꯑꯁ ꯅꯪ ꯂꯩꯔꯝꯗꯕꯗꯨꯗ ꯑꯩꯗꯤ ꯋꯥꯈꯜ ꯑꯃ ꯈꯜꯂꯨꯔꯦꯅꯦ ꯇꯟ ꯂꯩꯔꯨꯕꯅꯦ ꯅꯪꯗꯤ ꯐꯖꯅ ꯇꯨꯝꯈ꯭ꯔꯦꯅꯦ ꯑꯩꯕꯨꯛꯇꯅꯦ ꯑꯦꯇꯦꯝ ꯊꯤꯔꯒꯅꯦ ꯁꯤ ꯂꯩꯔ ꯄꯣꯔꯛꯑꯕꯅꯦ ꯍꯧꯖꯤꯛꯄꯨ ꯄꯨꯡ ꯀꯌꯥ ꯇꯥꯔꯒꯦꯅꯦ ꯏꯇꯥꯎ ꯉꯟꯕꯨꯗꯤ ꯉꯜꯂꯤꯗ ꯑꯩꯗꯕꯨ ꯇꯨꯝ ꯌꯥꯗꯕꯒꯤ ꯉꯟꯇꯥ ꯍꯧꯒꯠꯂꯕꯅꯦ ꯂꯥꯛꯑꯣ ꯅꯁꯥ ꯁꯦꯡꯇꯣꯛꯑꯣ ꯍꯣꯏ ꯆꯥꯅꯕ ꯂꯥꯛꯑꯣꯀꯣ ꯍꯣꯏ ꯍꯣꯏ ꯏꯇꯥꯎ ꯅꯪꯗꯤ ꯆꯥꯔꯕꯣ ꯑꯩꯗꯤ ꯂꯥꯝꯕꯅ ꯌꯥꯗ꯭ꯔꯦꯍꯦ ꯏꯇꯥꯎ ꯆꯥꯔꯣ ꯑꯩꯗꯤ ꯆꯥꯔꯦ ꯍꯦꯛꯇ ꯇꯨꯝꯈꯤꯒꯦ ꯌꯥꯗ꯭ꯔꯦ ꯑꯍꯤꯡꯒ ꯑꯝꯇ ꯇꯨꯝ ꯐꯪꯍꯧꯗ꯭ꯔꯦ ꯀꯩꯅꯣ ꯉꯔꯥꯡꯕꯨ ꯀꯥꯡ ꯆꯤꯛꯄ꯭ꯔꯣ ꯀꯥꯡꯕꯨꯗꯤ ꯆꯤꯛꯇꯦꯗ ꯀꯥꯡ ꯍꯤꯗꯥꯛ ꯊꯥꯗꯁꯨ ꯌꯥꯕ ꯒ꯭ꯌꯥꯁ ꯑꯃ ꯂꯩꯔꯦ ꯀꯔꯤ ꯒ꯭ꯌꯥꯁꯅꯣ ꯍꯥꯏꯁꯦ ꯑꯗꯨꯒ ꯂꯩꯔꯤꯗ ꯏꯇꯥꯎ ꯑꯩꯗꯤ ꯎꯐꯨꯜ ꯋꯥꯏꯐꯨꯜ ꯃꯅꯝꯁꯦ ꯑꯦꯂꯔꯖꯤ ꯇꯧꯕꯒꯤ ꯍꯥꯒꯠꯆꯅ ꯇꯨꯝꯕ ꯌꯥꯗ꯭ꯔꯤꯉꯩꯗꯨꯗ ꯏꯇꯥꯎꯅ ꯐꯖꯅ ꯒ꯭ꯌꯥꯁ ꯈꯥꯏꯗꯣꯔꯛꯇꯅ ꯑꯩꯗꯤ ꯃꯄꯥꯟꯗ ꯆꯦꯟꯊꯣꯛꯑꯒ ꯂꯦꯛꯑꯦꯗꯅ ꯏꯇꯥꯎ ꯑꯩ ꯁꯥꯎ ꯌꯥꯗꯦ ꯑꯩ ꯊꯕꯛ ꯊꯤꯔꯨꯗꯣꯏꯅꯤ ꯏꯇꯥꯎ ꯁꯥꯎ ꯌꯥꯗꯦ ꯍꯜꯂꯒ ꯑꯣꯏꯅ ꯏꯇꯥꯎ. ꯋꯥꯔꯤ ꯁꯥꯟꯅꯁꯦ ꯏꯇꯥꯎ ꯏꯇꯥꯎ ꯑꯩ ꯆꯠꯂꯦ ꯑꯁ ꯉꯥꯏꯈꯣ ꯍꯥꯏꯔꯒ ꯃꯇꯥꯡ ꯆꯥꯔꯦ ꯄꯦꯟꯅ ꯑꯝꯇ ꯇꯨꯝꯍꯧꯔꯒꯦꯗ ꯀꯔꯤꯅꯣ ꯇꯧꯔꯤꯁꯤꯕꯣ ꯃꯤꯍꯨꯟꯒꯁꯦ ꯑꯀꯥꯞꯒꯨꯝ ꯇꯧꯔꯦꯗ ꯇꯨꯝꯗꯤ ꯇꯨꯝꯃꯔꯣꯏꯗ ꯑꯩ ꯏꯕꯨꯡꯉꯣ ꯀꯩ ꯂꯩꯔꯦ ꯕꯥꯕꯥ ꯅꯪ ꯑꯝꯇ ꯉꯥꯏꯈꯣ ꯅꯪ ꯑꯩꯈꯣꯏ ꯊꯣꯏꯕ ꯎꯕ꯭ꯔꯣ ꯏꯇꯥꯎ ꯊꯣꯏꯕꯗꯤ ꯅꯍꯥꯟꯗꯒꯤ ꯄꯨꯟꯗ꯭ꯔꯤ ꯅꯍꯥꯟ ꯀꯣꯏꯕ ꯆꯠꯁꯦꯅ ꯍꯥꯏꯅꯔꯝꯃꯒ ꯑꯗꯨꯝ ꯊꯦꯡꯅꯈꯤꯗ꯭ꯔꯦ ꯑꯗꯣ ꯀꯩ ꯂꯩꯔꯒꯦ ꯕꯥꯕꯥ ꯊꯕꯛ ꯑꯃ ꯁꯤꯟꯅꯒꯦꯅ ꯇꯧꯕ ꯑꯗꯨꯗꯤ ꯅꯪ ꯅꯇꯥꯎꯗꯣ ꯊꯤꯔꯨꯈꯤꯒꯦꯀꯣ ꯍꯣꯏ ꯄꯥꯕꯨꯡ ꯀꯗꯥꯏꯗꯅꯣ ꯑꯩ ꯊꯤꯔꯨꯗꯣꯏꯁꯤꯕꯣ ꯑꯣꯟꯊꯣꯛꯄꯅꯤꯗꯀꯣ ꯃꯁꯤ ꯑꯉꯥꯡꯁꯦ ꯃꯄꯥ ꯑꯩꯅ ꯉꯥꯡꯕꯗꯕꯨ ꯑꯁꯦꯡꯕ ꯋꯥꯔꯧꯗꯨꯅ ꯌꯨꯝ ꯊꯥꯗꯣꯛ ꯆꯠꯈꯤ ꯋꯥꯅꯤ ꯃꯃꯥꯟꯅꯕ ꯑꯇꯩꯒꯁꯨ ꯑꯝꯇ ꯄꯨꯟꯗꯦ ꯑꯁ ꯀꯗꯥꯏꯗꯅꯣ ꯃꯥꯅ ꯂꯩꯔꯝꯗꯧꯔꯤꯁꯤꯕꯣ ꯄꯨꯂꯤꯁꯇ ꯇꯥꯛꯑꯁꯨ ꯐꯣꯇꯣ ꯄꯤꯌꯨ ꯐꯪꯅꯕ ꯊꯤꯒꯦ ꯍꯥꯏꯔꯛꯀꯅꯤ ꯃꯥꯏ ꯐꯣꯇꯣꯗꯨ ꯄꯤꯅꯤꯡꯗꯦꯕ ꯃꯁꯛꯇꯨ ꯃꯄꯥ ꯑꯩ ꯂꯧꯗꯅ ꯈꯔ ꯐꯖꯔꯗꯤ ꯐꯩꯗꯣ ꯃꯃꯥ ꯃꯨꯔꯪꯂꯛꯄꯤ ꯃꯨꯀꯥ ꯀꯥꯕꯤ ꯂꯧꯗꯅ ꯃꯃꯥꯏꯗꯣ ꯑꯁ ꯅꯨꯡꯉꯥꯏꯔꯦ ꯑꯅꯧꯕ ꯂꯩꯉꯥꯛ ꯄꯥꯜꯂꯛꯄꯁꯤꯗꯤ ꯂꯝꯕꯤ ꯊꯣꯡꯒꯁꯦ ꯆꯦꯠ ꯅꯥꯜꯂꯦ ꯏꯁꯤꯡ ꯃꯥꯏꯁꯤꯡꯒꯁꯦ ꯃꯔꯥꯡ ꯀꯥꯏꯗꯅ ꯅꯨꯡꯉꯥꯏꯔꯦ ꯀꯔꯝꯕ ꯃꯀꯣꯛ ꯌꯥꯎꯗꯕ ꯁꯟꯅꯣꯅꯦ ꯂꯝꯕꯤ ꯃꯌꯥꯏꯁꯤꯗ ꯃꯊꯤ ꯐꯥꯏꯖꯤꯜꯂꯤꯁꯤꯕꯣ ꯃꯁꯤꯗ ꯀꯥꯎꯔ ꯐꯒꯗꯕꯅꯤꯗ ꯀꯩꯅꯣ ꯁꯤꯗꯤ ꯍꯦ ꯏꯅꯥꯎꯁꯤ ꯍꯩ ꯕꯥꯕꯥ ꯅꯪꯅ ꯇꯧꯁꯤ ꯀꯩꯅꯣ
ꯅꯪ ꯑꯩꯒꯤ ꯁꯥꯊꯤꯕ ꯈꯪꯅꯤꯡꯕ꯭ꯔꯥ ꯇꯔꯥ ꯈꯛꯇꯪꯒꯤ ꯊꯛꯆꯔ ꯌꯨ ꯉꯥꯎꯕ ꯂꯣꯏ ꯍꯜꯂꯦ ꯃꯁꯤ ꯄꯥꯈꯪ ꯑꯣꯏꯔꯤꯉꯩꯗ ꯅꯨꯄꯤ ꯀꯣꯏꯒꯦ ꯌꯥꯗ꯭ꯔꯒ ꯃꯤꯒꯤ ꯅꯨꯄꯤꯗꯨꯅ ꯐꯧ ꯁꯨꯔꯤꯕ ꯁꯨꯝꯕꯟꯗꯨꯗ ꯑꯃꯥꯡꯕ ꯇꯧꯁꯜꯂꯦ ꯀꯥꯏꯅ ꯍꯥꯏ ꯃꯗꯨꯒ ꯑꯩꯉꯣꯟꯗ ꯑꯃꯨꯛ ꯇꯧꯁꯟꯒꯦ ꯍꯥꯏꯔꯛꯇꯅꯅꯦ ꯍꯦ ꯑꯉꯧꯕ ꯑꯩꯅ ꯉꯥꯡꯉꯤꯁꯤ ꯅꯉꯣꯟꯗꯅꯦ ꯅꯇꯣꯝꯗ ꯃꯨꯔꯨꯝ ꯃꯨꯔꯨꯝ ꯁꯣꯜꯂꯤꯕꯗꯨ ꯑꯩ ꯎꯁꯤꯠꯇ꯭ꯔꯤꯕ꯭ꯔꯥ ꯇꯥꯀꯨꯂꯥ ꯅꯅꯥꯎ ꯂꯥꯟꯖꯔꯦ ꯅꯅꯥꯎ ꯈꯪꯖꯍꯧꯗ꯭ꯔꯦ ꯀꯥꯞ ꯊꯥꯔꯛꯄꯗ ꯉꯥꯏꯔꯤꯕ ꯆꯦꯟꯗꯟꯁꯦ ꯇꯩ ꯇꯩꯔꯦ ꯁꯥꯊꯤꯕꯁꯦ ꯑꯃꯨꯛ ꯍꯟꯈ꯭ꯔ ꯃꯥꯜꯂꯦꯅꯦ ꯏꯃꯣꯁꯅꯦꯜꯗ ꯑꯃꯨꯛ ꯂꯩꯈ꯭ꯔꯦꯅꯦ ꯃꯪꯅ ꯃꯪ ꯅꯨꯡꯉꯥꯏꯇꯕꯅꯦ ꯑꯩꯗ ꯆꯠꯍꯧꯕꯅ ꯐꯔꯅꯤꯗ ꯀꯩꯅꯣ ꯇ꯭ꯔꯥꯀꯨꯂꯥꯁꯤꯅ ꯃꯐꯝ ꯏꯔꯩ ꯂꯩꯇꯕꯗꯧꯅ ꯄꯣꯁ ꯃꯈꯣꯡꯗ ꯅꯤꯁꯤꯅ ꯃꯩ ꯆꯤꯡꯉ ꯃꯥꯜꯂꯦꯅꯦ ꯃꯁꯤꯁꯨ ꯐꯖꯅ ꯇꯩꯊꯣꯛꯑꯗꯤ ꯌꯥꯔꯣꯏꯗꯧꯅꯤ ꯃꯁꯤ ꯄꯨꯝꯅꯃꯛꯁꯦ ꯑꯩꯒꯤ ꯏꯆꯥꯅꯤꯄꯥ ꯁꯛ ꯐꯖꯕꯗ ꯊꯣꯛꯍꯟꯕ ꯉꯥꯛꯇꯅꯤ ꯑꯩ ꯆꯤꯔꯦ ꯏꯇꯥꯎ ꯅꯪꯗꯤ ꯀꯥꯏꯗꯒꯤ ꯁꯦꯜꯅ ꯂꯩꯔꯛꯏꯕ ꯉꯁꯥꯏ ꯁꯦꯜ ꯑꯃꯠꯇ ꯌꯥꯎꯈꯤꯗꯗꯥꯏꯅꯦ ꯉꯁꯥꯏꯕꯨꯗꯤ ꯁꯤꯀꯤꯐꯥꯎ ꯌꯥꯎꯗꯤꯌꯦ ꯉꯁꯤꯗꯤ ꯍꯣꯇꯦꯜ ꯑꯃꯗ ꯑꯩꯁꯨ ꯊꯕꯛ ꯐꯪꯉꯦ ꯃꯄꯨꯗꯨꯗ ꯍꯥꯏꯅꯔꯒ ꯁꯦꯟ ꯈꯔ ꯂꯧꯔꯛꯄꯅꯦ ꯏꯇꯥꯎ ꯑꯗꯣ ꯗꯤꯄꯣꯖꯤꯠ ꯇꯧꯕꯒꯤ ꯁꯦꯜꯗꯨꯗꯤ ꯍꯥꯏꯔꯛꯈꯤꯅꯨ ꯌꯥꯗꯤ ꯌꯥꯔꯅꯤ ꯅꯪꯁꯨ ꯅꯣꯡ ꯐꯥꯗꯣꯛꯇꯤ ꯀꯣꯏꯊꯣꯔꯛꯎꯗꯅ ꯍꯣꯇꯦꯜ ꯃꯃꯤꯡꯅꯅꯦ ꯅꯨꯡꯁꯤ ꯍꯣꯇꯦꯜ ꯑꯁ ꯌꯥꯝ ꯊꯤ ꯅꯨꯡꯉꯥꯏꯒꯖꯥꯠꯅꯤ ꯑꯗꯨꯗꯤ ꯄꯥꯎ ꯅꯨꯡꯉꯥꯏꯔꯦꯅꯦ ꯁꯦꯜꯒꯤ ꯋꯥꯗꯨꯗꯤ ꯂꯩꯔꯀꯥꯟꯗ ꯄꯤꯔꯧꯗ ꯑꯩꯁꯨ ꯊꯕꯛ ꯑꯃ ꯌꯦꯡꯒꯗꯕꯅꯦ ꯑꯦꯀꯥꯎꯟꯗꯩ ꯁꯨꯝ ꯁꯤꯖꯤꯟꯅꯃꯟꯗꯅ ꯁꯦꯜ ꯑꯝꯇ ꯌꯥꯎꯗ꯭ꯔꯦ ꯏꯇꯥꯎ ꯁꯤꯗꯤ ꯀꯅꯥꯅꯣ ꯅꯣꯏ ꯁꯥꯏꯔꯕ ꯅꯠꯇꯦꯗ ꯏꯆꯟꯅꯨꯄꯤꯅꯦ ꯌꯥꯝ ꯆꯦꯛꯁꯤꯟꯅ ꯍꯥꯞꯄꯁꯤꯗ ꯑꯩꯗꯤ ꯃꯕꯨꯡ ꯑꯩꯉꯣꯟꯗꯅꯦ ꯌꯥꯝ ꯅꯥꯎꯇꯤ ꯁꯥꯖꯔꯝꯕ ꯏꯆꯟꯅꯦ ꯍꯧꯖꯤꯛꯇꯤ ꯍꯜꯂꯛꯈꯤꯅꯤ ꯈꯟꯅ ꯉꯥꯏꯕꯇ ꯉꯥꯏꯔꯦ ꯀꯃꯥꯏꯅ ꯇꯧꯅꯤ ꯏꯇꯥꯎ ꯋꯥꯔꯤꯗꯣ ꯂꯤꯔꯛꯑꯣꯕ ꯑꯩ ꯌꯥꯝ ꯇꯥꯅꯤꯡꯉꯦꯕ ꯏꯇꯥꯎ ꯁꯨꯃꯥꯏꯅ ꯇꯧꯕꯅꯦ ꯗꯥ ꯊꯥꯅꯤꯜ ꯑꯩ ꯌꯥꯝ ꯍꯔꯥꯎꯅ ꯅꯨꯡꯉꯥꯏꯅ ꯂꯥꯛꯄꯅꯤꯀꯣ ꯗꯥ ꯊꯥꯅꯤꯜꯒꯤ ꯃꯑꯣꯡꯁꯤꯗꯤ ꯑꯁ ꯌꯥꯔꯦꯀꯣ ꯑꯩ ꯋꯥ ꯑꯝꯇ ꯇꯥꯅꯤꯡꯗꯦ 이반이네 와 아무튼 가는 검사 했으니 ꯀꯩꯅꯣ ꯅꯪ ꯍꯥꯏꯗꯨꯕꯣ ꯀꯌꯥꯝ ꯀꯨꯏꯔꯦ 이반이 우나다바 ꯑꯁꯨꯛ ꯀꯨꯏꯅ 우나ꯗ꯭ꯔ ꯃꯇꯨꯡꯗ ꯉꯁꯤ 우나ꯔꯒ ꯑꯋꯥ ꯅꯨꯡꯉꯥꯏ ꯋꯥꯔꯤ ꯃꯌꯥꯝ ꯁꯥꯟꯅꯒꯗ꯭ꯔꯥ ꯍꯥꯏꯔꯒ ꯄꯩꯔꯤꯅꯦ ꯑꯗꯨꯅꯦ ꯑꯩꯅ ꯍꯥꯏꯁꯦ 우나다바 ꯀꯌꯥꯝ ꯀꯨꯏꯔꯦ ꯅꯠꯇꯦ ꯅꯪꯅ ꯈꯔ ꯉꯟꯅ ꯊꯣꯛꯂꯛꯀꯗ꯭ꯔꯥ ꯍꯥꯏꯔꯒ ꯑꯁꯨꯛ ꯊꯦꯡꯅ ꯊꯣꯛꯂꯛꯏꯁꯤ ꯀꯔꯤꯒꯤꯅꯣꯕ ꯑꯩ ꯋꯥꯔꯝ ꯑꯣꯏꯅ ꯈꯟꯕ꯭ꯔꯣ ꯅꯠꯇꯦ ꯅꯨꯡꯁꯥ ꯃꯔꯛꯁꯤꯗ ꯑꯩꯕꯨ ꯌꯥꯏꯕ ꯄꯨꯔꯣꯅꯦ ꯍꯦꯛꯇ ꯑꯗꯣ ꯑꯩ ꯉꯁꯤꯗꯤ ꯂꯥꯟꯖꯔꯦ ꯁꯦ ꯑꯩ ꯂꯥꯟꯖꯔꯦꯕ ꯇꯧꯔꯤꯁꯤ ꯌꯦꯡꯉꯨꯅꯦ ꯄꯔꯥ ꯐꯥꯗꯕ ꯑꯉꯥꯡ ꯑꯃꯅ ꯄꯥꯏꯕꯗꯣ ꯌꯥꯝ ꯃꯥꯜꯂꯤ ꯃꯤꯅ ꯎꯔꯒ ꯏꯀꯥꯏꯖꯅꯤ ꯗꯥ ꯊꯥꯅꯤꯜ ꯍꯥꯎ ꯗꯥ ꯊꯥꯅꯤꯜꯅ ꯊꯥ 3ꯁꯦ ꯉꯥꯏꯕꯗ ꯋꯥꯔꯝꯒꯗꯕꯗꯣ ꯑꯩꯁꯨ ꯈꯪꯉꯦ ꯑꯩꯁꯨ ꯅꯪ ꯉꯥꯏꯕꯗ ꯋꯥꯔꯝꯃꯣꯏꯅ ꯈꯟꯕ꯭ꯔꯕ ꯊꯣꯏꯅꯨ ꯅꯪꯅꯗꯤ ꯄꯥꯎ ꯐꯥꯎꯅꯅꯤ ꯐꯥꯎꯅꯕꯗꯤ ꯐꯪꯗ ꯅꯪꯅ ꯃꯃꯥꯡꯗ ꯊꯥꯔꯛꯈꯤꯕ ꯆꯦꯕꯥꯎꯗꯣ ꯄꯥꯔꯒ ꯀꯌꯥꯝꯅ ꯋꯥꯅ ꯂꯦꯟꯈꯤ ꯈꯪꯕ꯭ꯔꯥ ꯑꯁꯦꯡꯀꯤ ꯑꯁꯦꯡꯕꯒꯤ ꯑꯗꯣ ꯑꯩꯁꯨ ꯗꯥ ꯊꯥꯅꯤꯜꯗ ꯍꯥꯏꯔꯝꯒꯗꯕꯗꯣ ꯑꯩꯈꯣꯏ ꯄꯥꯕꯨꯡꯅ ꯑꯩꯁꯦ ꯏꯔꯥꯡ ꯇꯧꯋꯦꯅ ꯏꯃꯥꯕꯨ ꯍꯣꯏꯗ ꯊꯝꯃꯦ ꯑꯩꯁꯨ ꯇꯧꯐꯝ ꯌꯥꯝ ꯈꯪꯈꯤꯗꯕꯅꯤ ꯌꯨꯝꯗꯒꯤꯗꯤꯅꯦ ꯉꯁꯤꯁꯦ ꯆꯩꯔꯨꯔꯒꯦ ꯍꯥꯏꯗꯨꯅꯅꯦ ꯅꯪꯒꯤ ꯅꯥꯛꯇ ꯂꯥꯛꯄꯅꯦ ꯑꯗꯨꯒꯅꯦ
ꯅꯪ ꯍꯦꯛ ꯎꯕꯒꯅꯦ ꯁꯥꯎꯕ ꯍꯦꯛꯇ ꯉꯝꯗꯕ ꯁꯤꯕꯨ ꯀꯔꯤꯒꯤꯅꯣ ꯍꯣ ꯆꯩꯕꯤꯔꯣ ꯐꯨꯒꯦꯁꯨ ꯐꯨꯕꯤꯔꯣ ꯅꯅꯥꯛꯇꯅꯦ ꯇꯥꯊꯥꯅꯤꯅ ꯆꯩꯕꯗꯣ ꯇꯥꯔꯒꯦꯅꯅꯦ ꯂꯩꯔꯕꯅꯦ ꯑꯁꯦꯡꯕꯩꯔꯣ ꯍꯥꯏꯁꯤꯕꯣ ꯑꯁꯦꯡꯀꯤ ꯇꯥꯊꯥꯅꯤ 이반이 수마이 숨레이러디냐 동나되가 만질락드래 수마이네 레이보다 와바수 와바 동나라가 와바수 와바 나낙다 레미나라가 와바도네 해나 파트라바 ꯑꯩꯅ ꯊꯕꯛ ꯃꯆꯥ ꯑꯃꯇꯪ ꯐꯪꯂꯝꯂꯗꯤ ꯄꯨꯝꯅꯃꯛꯁꯦ ꯏꯔꯥꯏ ꯂꯥꯏꯒꯗꯕꯅꯤ ꯅꯪꯒꯤ ꯊꯕꯛꯇꯣ ꯉꯥꯏꯕꯗ ꯑꯩ ꯁꯤꯗꯣꯔꯦ ꯑꯩꯅꯅꯦ ꯁꯥꯎꯅꯤꯡꯉꯛꯇꯅꯅꯦ ꯌꯨꯝꯗ ꯇꯣꯛꯆꯤꯟꯖꯔꯛꯆꯖꯅꯤꯀꯣ ꯀꯩꯅꯣ ꯏꯕꯦꯝꯃ ꯅꯪꯅ ꯇꯧꯁꯤꯗꯤꯅꯦ ꯀꯤꯕꯨ ꯀꯤꯁꯤꯜꯂꯦ ꯑꯁꯦꯡꯕ ꯑꯁ ꯉꯝꯖꯔꯣꯏ ꯑꯩ ꯆꯠꯂꯧꯔꯒꯦ 따타네 ꯑꯩ ꯆꯠꯂꯦ ꯉꯥꯏꯈꯣ 따타네 ꯍꯩ 이베마 ꯀꯩ ꯍꯥꯏꯒꯦ ꯄꯥꯕꯨꯡ 시동떡 ꯐꯝ ꯐꯝꯃꯨ 시ꯗꯒꯤ ꯅꯪꯒꯤ ꯑꯄꯥꯝꯕ ꯈꯜꯂꯨ ꯐꯣꯇꯣꯁꯤꯡꯗꯨꯒꯤ ꯃꯅꯨꯡꯗꯒꯤ ꯅꯪꯒꯤ ꯑꯄꯥꯝꯕ ꯑꯃ ꯈꯜꯂꯕꯗꯤ ꯅꯃꯥꯒ ꯑꯩꯒꯤ ꯅꯤꯡꯕꯁꯦ ꯊꯨꯡꯂꯕꯅꯤ ꯃꯗꯨꯅ ꯂꯣꯏꯗꯦ ꯅꯪꯒꯤ ꯈꯟꯕꯒꯤ ꯃꯇꯝ ꯂꯧꯈꯣ ꯃꯔꯛꯁꯤꯗ ꯀꯔꯤꯒꯨꯝꯕ ꯅꯪꯒꯤ ꯑꯄꯥꯝꯕ ꯃꯤ ꯂꯩꯔꯒꯁꯨ ꯑꯩꯉꯣꯟꯗ ꯍꯥꯏꯕ ꯏꯀꯥꯏꯔꯕꯁꯨ ꯅꯃꯥꯗ ꯍꯥꯏꯌꯨ ꯃꯁꯤꯗ ꯅꯪꯅ ꯈꯪꯒꯗꯕꯗꯤ ꯍꯥꯏꯔꯤꯕ ꯃꯤꯑꯣꯏꯁꯤꯡ ꯑꯗꯣ ꯄꯨ ꯄꯥꯡ ꯁꯨꯕ ꯃꯤꯑꯣꯏ ꯑꯣꯏꯒꯗꯕꯅꯤ ꯐꯣꯇꯣꯁꯤꯡ ꯑꯗꯨꯗꯒꯤ ꯇꯥꯕ ꯃꯤꯑꯣꯏ ꯑꯣꯏꯕ ꯈꯛ ꯌꯥꯔꯣꯏ 이베마시나 옹아가 몽짱그리시나 까리 뭐 하루라게 아이 마마 마나 강나리버 누빠 마사도 아이나 빰데 해버도 강은 기분이 뿌빵수 수다바 젠주 톡다바두다 이샤버 이래 하라우 다저가도 마빠도 아이리 나때 아도나부 숨라바디 아이슈 이샤부 태용가니나 아이기 와디네 아마부 오이레 콩 탄잔딩에다 하나 칼로부나 파이 시다니 마마 아이나부 이샤기 팟다나부 떡거든 파우 따바다 나때 이미치는 우러버니 누파 마사도 얌파이 마tam시기 쩌나비 소르 혼데 마기 하이바부 센 란툰 하이베디 이샤부 누가이나 탐바다 쌍마마사 아마따 레이티 머시다부 이샤기다막다 하이나 싱나바 락리바 마틱 짜르바 미오이싱 아시부 까름나 타도까니 오 아두 파나 오라바수 이자세 마탄따니 마사나 하니나 ꯑꯩꯈꯣꯏꯅ ꯄꯪꯌꯦꯠ ꯌꯦꯠꯂꯨꯔꯒ ꯐꯠꯇꯅꯨꯡꯗ ꯊꯣꯛꯂꯒ ꯀꯅꯥꯒꯤ ꯃꯥꯡꯖꯕꯅꯣ 마시기 마카 따바디 낭몬다 시나르 아이부 와 아니라 하는 낭한거로 와펌세 야다부수 야로 봄나막 마마낭나 파나부 신거다 ꯀꯩꯗꯧꯔꯒꯦ ꯇꯨꯃꯤꯟ ꯂꯩꯔꯗꯤ ꯌꯥꯝꯅ ꯂꯨꯕ ꯋꯥ ꯑꯃ ꯂꯩ ꯀꯥꯏꯅꯒ ꯑꯉꯥꯡ ꯊꯥꯔꯒ ꯀꯧꯊꯣꯛꯂꯤꯁꯤꯕꯨ ꯀꯌꯥꯝ ꯂꯨꯖꯥꯠꯅꯣ ꯅꯠꯇꯦ ꯑꯩ ꯎꯗ꯭ꯔꯒꯗꯤ ꯂꯩꯕ ꯉꯝꯗ꯭ꯔꯕꯣ 따타네 ꯍꯥꯎ 파기 떠고노 ngасidi ibani ꯆꯞꯆꯥꯕꯤ ꯑꯃ ꯉꯥꯡꯅꯁꯦ ꯅꯍꯥꯟꯒꯤ ꯁꯥꯟꯅꯩ ꯋꯥꯔꯤꯗꯨꯗꯤ ꯆꯞ ꯆꯥꯕꯤ ꯅꯠꯇꯕ 나타네 ꯑꯩꯅ ꯍꯥꯏꯁꯦ ꯐꯥꯒꯤ ꯅꯠꯇꯤꯌꯦ 따타네 ꯅꯪ ꯊꯕꯛ ꯇꯧꯗꯕ ꯌꯥꯗꯕꯅꯤ ꯅꯪꯒꯤ ꯊꯕꯛ ꯇꯧꯕꯒꯤ ꯁꯦꯜ ꯀꯌꯥꯅꯣ ꯑꯩꯒꯤ ꯁꯅꯥ ꯂꯨꯄꯥꯁꯦ ꯀꯥꯏꯔꯁꯨ ꯄꯤꯈ꯭ꯔꯁꯦ 따타네 ꯊꯣꯏꯅꯨ ꯃꯁꯤ ꯂꯧꯗ꯭ꯔꯕꯁꯨ ꯑꯩ ꯊꯕꯛ ꯇꯧꯕ ꯌꯥꯏꯅ ꯀꯔꯤꯒꯨꯝꯕ ꯑꯩꯅ ꯁꯤ ꯂꯧꯔꯨꯔꯒ ꯀꯩꯔꯣꯜ ꯂꯩꯀꯥꯏꯅ ꯈꯪꯈ꯭ꯔꯒ ꯑꯗꯨꯗ ꯉꯥꯡꯅꯔꯛꯀꯗꯕ ꯃꯤꯅꯣꯛ ꯃꯩꯁꯥ ꯃꯌꯥꯝꯗꯣ ꯑꯩ ꯈꯥꯝ ꯉꯝꯃꯣꯏ ꯊꯣꯏꯅꯨ ꯅꯪꯅ ꯃꯤꯒꯤ ꯈꯜꯂꯤꯉꯩ ꯑꯩꯒꯤ ꯂꯨꯍꯣꯡꯕꯒꯤ ꯋꯥꯗꯤ ꯂꯣꯏꯈꯤꯗꯣꯔꯦ 따타네 ꯑꯣ ꯑꯗꯨꯒꯤꯔ ꯊꯣꯏꯅꯨ
ꯃꯤꯀꯨꯞꯁꯦ ꯂꯥꯛꯀꯅꯤ ꯍꯥꯏꯕꯗꯤ ꯑꯩ ꯃꯃꯥꯡꯗ ꯈꯪꯈ꯭ꯔꯕꯅꯤ ꯑꯗꯨꯕꯨ ꯑꯁꯤꯒꯨꯝꯕ ꯇꯥꯟꯖꯥ ꯑꯃꯗ ꯂꯥꯛꯀꯅꯤ ꯍꯥꯏꯕꯁꯦ ꯑꯩ ꯈꯜꯂꯨꯗꯦ ꯅꯪꯅꯕꯨꯗꯤ ꯑꯩ ꯅꯨꯡꯁꯤꯕꯒꯤ ꯍꯥꯏꯔꯤꯕ ꯑꯗꯨꯒ ꯃꯇꯥꯡ ꯑꯁꯤꯗ ꯅꯪꯅ ꯑꯩꯕꯨ ꯊꯕꯛ ꯇꯧꯗꯕ ꯌꯥꯗꯦꯅ ꯇꯧꯁꯤꯜꯂꯤꯁꯦ ꯑꯗꯨꯅ ꯇꯥꯛꯄꯗꯤ ꯅꯪꯅ ꯍꯥꯏꯅ ꯁꯤꯡꯅꯔꯤꯕ ꯃꯤꯁꯤꯡꯗꯣ ꯃꯇꯤꯛ ꯂꯣꯏꯅ ꯆꯥꯏ ꯃꯣꯏꯒ ꯄꯥꯕꯗ ꯑꯩ ꯌꯥꯝ ꯅꯣꯞꯄꯦ ꯁꯤ ꯅꯠꯇ꯭ꯔꯥ ꯑꯩ ꯃꯗꯨ ꯈꯪꯗꯦ ꯑꯩ ꯅꯪ ꯌꯥꯎꯗꯅ ꯍꯤꯡꯕ ꯉꯝꯃꯣꯏꯌꯦ ꯀꯩꯒꯤꯅꯣ ꯅꯪꯅ ꯋꯥ ꯁꯨꯝ ꯁꯥꯡꯗꯣꯛꯂꯤꯕꯁꯦ ꯊꯣꯏꯅꯨ ꯃꯇꯥꯡꯁꯤꯗ ꯅꯪꯒꯤ ꯂꯤꯀꯣꯟ ꯂꯧꯔꯒꯅꯦ ꯑꯩꯅ ꯊꯕꯛ ꯇꯧꯕ ꯍꯥꯏꯕꯗꯣ ꯃꯗꯨꯃꯗꯤ ꯌꯥꯕ ꯉꯝꯃꯣꯏ ꯋꯥꯐꯝꯁꯤꯅꯅꯦ ꯑꯩꯒꯤꯗꯤ ꯑꯔꯣꯏꯕꯅꯤ ꯑꯗꯨꯗꯤ ꯑꯩ ꯀꯩꯗꯧ ꯍꯥꯏꯕꯅꯣ ꯏꯃꯥ ꯄꯥꯕꯅ ꯍꯥꯏꯕꯁꯦ ꯑꯩ ꯀꯩ ꯈꯨꯝꯃꯣ ꯍꯥꯏꯕꯅꯣ ꯃꯇꯤꯛ ꯆꯥꯗꯕ ꯑꯩꯉꯣꯟꯗ ꯃꯆꯥ ꯊꯥꯖꯕꯗꯤ ꯀꯔꯝꯕ ꯃꯃꯥ ꯃꯄꯥꯅ ꯄꯥꯝꯗꯣꯏꯅꯣ ꯃꯇꯝ ꯈꯔꯗꯤ ꯄꯤꯌꯨ ꯑꯩ ꯊꯕꯛ ꯇꯧꯅꯕ ꯍꯣꯠꯅꯒꯦ ꯃꯁꯤꯗ ꯑꯩ ꯀꯅꯥꯒꯤꯁꯨ ꯃꯇꯦꯡ ꯂꯧꯕ ꯄꯥꯝꯗꯦ ꯇꯥꯊꯥꯅꯦꯟ ꯃꯁꯤ ꯂꯧꯁꯜꯂꯣ ꯃꯁꯤꯗꯤ ꯇꯨꯡꯗ ꯆꯥꯃꯔꯛ ꯁꯥꯔꯕꯁꯨ ꯌꯥꯏ ꯑꯩꯅ ꯊꯕꯛ ꯇꯧꯗ꯭ꯔꯒꯗꯤ ꯑꯇꯣꯞꯄ ꯃꯇꯤꯛ ꯆꯥꯕ ꯅꯨꯄꯥꯗꯨꯗ ꯅꯪ ꯌꯨꯝ ꯄꯥꯟꯈꯤ ꯇꯥꯕꯅꯤ ꯃꯁꯤ ꯅꯠꯇ꯭ꯔꯣ ꯑꯩ ꯍꯤꯡꯒꯣꯜ ꯌꯣꯜꯕꯁꯨ ꯌꯣꯟꯒꯅꯤ ꯑꯗꯨꯕꯨ ꯅꯪꯒꯤ ꯄꯣꯠꯇꯨꯗꯤ ꯑꯩ ꯈꯛ ꯂꯧꯕ ꯉꯝꯃꯣꯏ ꯊꯣꯏꯅꯨ ꯑꯩꯕꯨ ꯋꯥꯔꯧꯒꯅꯨ ꯅꯪ ꯉꯁꯤꯗꯤ ꯆꯠꯂꯣ ꯑꯩꯕꯨ ꯏꯇꯣꯝꯗ ꯃꯐꯝ ꯑꯁꯤꯗ ꯆꯤꯡꯅ ꯊꯝꯕꯤꯔꯝꯃꯨ ꯐꯔꯦ ꯇꯥꯊꯥꯅꯦꯟ ꯑꯩ ꯆꯠꯂꯒꯦ ꯑꯩꯗꯤ ꯏꯁꯥꯒꯤꯅꯦ ꯈꯟꯅ ꯂꯥꯛꯈꯤꯕꯅꯦ ꯑꯗꯨꯕꯨ ꯃꯐꯝꯁꯤꯗꯒꯤ ꯃꯤꯇꯣꯞ ꯑꯣꯏꯅ ꯍꯜꯂꯒꯦ ꯋꯥꯐꯝꯁꯦ ꯑꯩꯗꯤ ꯌꯥꯝꯅ ꯆꯝꯅ ꯈꯜꯂꯨꯕꯅꯤ ꯑꯩ ꯆꯠꯂꯒꯦ ꯅꯄꯥꯕꯨꯡꯅ ꯁꯤꯜꯂꯤꯕꯁꯦ ꯅꯪꯒꯤ ꯐꯅꯅꯕꯅꯤꯅꯦ ꯅꯪꯅ ꯅꯨꯡꯉꯥꯏꯅ ꯂꯩꯈꯤꯕꯗꯨꯅꯤꯅꯦ ꯑꯩꯈꯣꯏꯅ ꯄꯥꯝꯂꯤꯕꯁꯦ ꯅꯪꯅ ꯏꯃꯨꯡꯗꯨꯗ ꯂꯩꯈꯤꯕꯗ ꯑꯋꯥꯕ ꯍꯥꯏꯕꯗꯣ ꯃꯆꯦꯠ ꯑꯃꯠꯇ ꯂꯩꯔꯔꯣꯏꯗꯕꯅꯤ ꯑꯩꯈꯣꯏꯅ ꯍꯥꯏꯅꯔꯤꯕ ꯅꯨꯄꯥ ꯃꯆꯥ ꯑꯗꯣ ꯃꯁꯥꯁꯨ ꯗꯣꯛꯇꯔꯅꯤꯅꯦ ꯏꯃꯨꯡ ꯃꯅꯨꯡꯗꯨꯁꯨ ꯃꯤꯅ ꯏꯀꯥꯏ ꯈꯨꯝꯅꯔꯤꯕ ꯏꯃꯨꯡꯅꯤꯅꯦ ꯏꯃꯥ ꯑꯩ ꯂꯨꯍꯣꯡꯕ ꯉꯝꯃꯣꯏ ꯃꯁꯛꯁꯨ ꯈꯪꯅꯗꯕ ꯅꯨꯄꯥꯗꯨꯗ ꯐꯅ ꯐꯕꯁꯨ ꯑꯣꯏꯁꯅꯨ ꯑꯩ ꯂꯨꯍꯣꯡꯕ ꯁꯨꯡꯉꯝ ꯉꯝꯂꯣꯏꯌꯦ ꯄꯥꯕꯨꯡꯅ ꯑꯩꯕꯨ ꯌꯨꯝꯁꯤꯗ ꯁꯨꯡꯌꯥꯝ ꯂꯩꯍꯟꯅꯤꯡꯗ꯭ꯔꯤꯁꯦ ꯀꯩꯒꯤꯅꯣ ꯏꯃꯥ ꯍꯥꯏꯌꯨ ꯏꯃꯥ ꯄꯥꯕꯨꯡꯅ ꯑꯩꯕꯨ ꯑꯁꯥꯝ ꯂꯩꯍꯟꯅꯤꯡꯗ꯭ꯔꯤꯁꯦ ꯀꯩꯒꯤꯅꯣꯕ ꯏꯆꯥꯅ ꯌꯥꯅꯤꯡꯗ꯭ꯔꯕꯅꯤꯅ ꯀꯝꯗꯧꯅꯤ ꯅꯪꯅ ꯄꯥꯝꯖꯕ ꯃꯍꯥꯛꯇꯨꯒꯤ ꯃꯅꯥꯛꯇ ꯅꯪ ꯆꯠꯈ꯭ꯔꯣ ꯏꯃꯥꯅ ꯅꯪꯕꯨ ꯈꯥꯝꯂꯔꯣꯏ ꯑꯗꯨꯕꯨꯅꯦ ꯏꯃꯥꯒꯤ ꯃꯥꯏꯗꯤ ꯅꯪ ꯉꯥꯛꯂꯛꯎꯀꯣ ꯌꯨꯝꯁꯤꯕꯨ ꯍꯥꯟꯅꯦꯜꯂꯕ꯭ꯔꯥ ꯀꯩꯅꯣ ꯑꯗꯨꯒꯤ ꯌꯨꯝ ꯑꯣꯏꯔꯕ꯭ꯔꯥ ꯁꯤꯕꯣ ꯏꯃꯥꯁꯨ ꯄꯥꯕꯨꯡꯒꯤ ꯌꯥꯊꯪ ꯃꯇꯨꯡ ꯏꯟꯅ ꯃꯤꯒꯤ ꯃꯌꯨꯝꯗꯨꯗ ꯆꯠꯂꯒ ꯃꯤꯒꯤ ꯃꯃꯥꯗꯨꯗ ꯉꯥꯡꯂꯨꯕꯗꯒꯤ ꯃꯁꯥꯗꯣ ꯅꯥꯕ ꯍꯧꯔꯛꯈꯤ ꯅꯈꯣꯏꯅ ꯃꯈꯣꯏꯒ ꯆꯥꯡꯗꯝꯅꯕ ꯈꯛ ꯌꯥꯔꯣꯏ ꯈꯪꯂꯕ꯭ꯔꯥ ꯅꯨꯄꯥꯗꯨꯒꯤ ꯃꯃꯥꯗꯣ ꯍꯥꯔꯠꯀꯤ ꯂꯥꯏꯅꯥ ꯑꯃꯅ ꯅꯥꯔꯛꯄꯗꯒꯤ ꯏꯆꯟꯅ ꯆꯠꯂꯨꯕꯗꯨꯁꯨ ꯑꯗꯨꯝ ꯂꯣꯏꯁꯟꯕꯤꯈꯤꯗ꯭ꯔꯦ ꯀꯩꯗꯧꯔꯦ ꯊꯣꯏꯅꯨ 이마 바보는 ꯅꯪꯕꯨ ꯊꯤꯔꯝꯂꯣꯏꯗ꯭ꯔꯣ ꯃꯇꯝꯗꯣ ꯑꯥ ꯌꯧꯈ꯭ꯔꯦ ꯀꯩꯅꯣ ꯅꯪ ꯍꯥꯏꯗꯨꯕꯣ ꯑꯩ ꯂꯥꯏꯛꯁꯦ ꯀꯩꯒꯤ ꯃꯥꯟꯒꯦ 이마ꯗ ꯍꯥꯏꯔꯝꯂꯒ ꯑꯩ ꯌꯨꯝꯗꯨꯗꯒꯤ ꯆꯦꯜꯂꯛꯑꯕꯅꯦ ꯅꯪꯒꯤ 이마ꯅ ꯅꯪꯕꯨ ꯑꯩꯒꯤ ꯅꯥꯛꯇ ꯆꯦꯟꯈ꯭ꯔꯣ ꯍꯥꯏꯗꯨꯅ ꯑꯌꯥꯕ ꯄꯤꯔꯛꯏꯕ ꯑꯩ ꯈꯪꯉꯤ ꯄꯨꯝꯅꯃꯛ ꯃꯌꯦꯛ ꯁꯦꯡꯉꯤ ꯅꯪꯗꯤ ꯆꯝꯖꯕꯤꯅꯤ ꯀꯩꯁꯨ ꯈꯪꯉꯣꯏ ꯊꯣꯏꯅꯨ ꯅꯪ ꯍꯧꯖꯤꯛ ꯌꯨꯝꯗ ꯍꯟꯈ꯭ꯔꯣ ꯃꯥꯂꯦꯝꯁꯤꯗ ꯑꯩꯅ ꯈ꯭ꯋꯥꯏꯗꯒꯤ ꯂꯨꯅ ꯈꯟꯖꯕꯗꯤ ꯑꯩꯕꯨ ꯄꯣꯛꯄꯤ 이마ꯗꯣ ꯑꯗꯨ ꯈꯛꯇꯅꯤ ꯃꯍꯥꯛ ꯅꯠꯇꯕ ꯑꯃ ꯐꯥꯎꯕ ꯑꯩꯅ ꯉꯁꯤ ꯌꯥꯝ ꯂꯨꯅ ꯈꯟꯈꯤꯕ ꯑꯝꯇ ꯂꯩꯇꯦ ꯑꯩꯅ ꯍꯥꯏꯈꯤꯕ ꯄꯨꯝꯕꯗꯣ ꯃꯪꯅꯦ ꯍꯥꯏꯅ ꯅꯪꯁꯨ ꯄꯨꯝꯅꯃꯛ ꯀꯥꯎꯊꯣꯛꯈ꯭ꯔꯣ ꯊꯣꯏꯅꯨ ꯅꯪ ꯍꯧꯖꯤꯛꯃꯛ ꯆꯠꯈ꯭ꯔꯣ
ꯏꯆꯟꯁꯨ ꯅꯨꯃꯤꯠꯇꯨꯗꯒꯤ ꯌꯨꯝꯗ ꯑꯗꯨꯝ ꯍꯜꯂꯛꯈꯤꯗ꯭ꯔꯦ ꯑꯗꯨꯒꯤ ꯋꯥꯈꯜ ꯂꯩꯅꯥꯅ 이마저 ꯑꯗꯨꯝ ꯂꯩꯈꯤꯗ꯭ꯔꯦ ꯁꯤꯅꯤ ꯋꯥꯔꯤꯕꯨ ꯀꯌꯥ ꯅꯨꯡꯉꯥꯏ ꯇꯨꯃꯤꯟꯅ ꯌꯦꯡꯉꯨꯅꯦ ꯌꯥꯏꯍꯦ 이마 ꯀꯔꯝ ꯇꯥꯔꯦꯅꯦ wari kunungaido ꯌꯥꯔꯦꯕꯦꯝꯃ ꯅꯪ ꯇꯧꯏꯗꯣ ꯇꯥꯡ ꯌꯥꯝ ꯆꯥꯗꯕꯗꯣ ꯅꯪꯅ ꯇꯧꯔꯤꯗꯣ ꯑꯩꯁꯦ ꯃꯤꯠ ꯌꯥꯝ ꯅꯥꯔꯕ ꯏꯁ ꯑꯩꯅ ꯅꯪ ꯃꯤꯠ ꯅꯥꯅꯕ ꯀꯩꯗꯧꯔꯗꯅ ꯌꯥꯝ ꯂꯥꯟꯖꯗꯕꯤꯅꯤꯀꯣ ꯉꯁꯥꯏ ꯃꯈꯥꯒꯤ ꯑꯅꯧꯕ ꯂꯩꯔꯛꯄ ꯅꯨꯄꯥꯗꯨꯗ ꯃꯤꯡꯁꯦꯜꯅ ꯀꯥꯞꯁꯜꯂꯒ ꯂꯛꯅꯔꯤꯗꯣ ꯑꯩ ꯎꯔꯝꯃꯣꯏꯁꯤꯅꯤꯅꯦ ꯃꯣꯏꯒꯤ ꯃꯑꯣꯡꯁꯦ ꯑꯩꯗꯤ ꯌꯥꯝ ꯉꯥꯎꯖꯩ ꯍꯥꯏꯕ ꯈꯪꯉꯕ꯭ꯔꯥ ꯃꯣꯏꯒꯨꯝꯕ ꯃꯔꯝ ꯃꯣꯛꯄ ꯅꯨꯄꯥ ꯑꯃꯒ ꯑꯩꯒꯤꯒ ꯑꯣꯏꯖꯔꯕ ꯑꯁ ꯑꯩꯅꯒ ꯇꯧꯗꯧꯁꯤꯗꯤ ꯑꯦ ꯀꯩꯗꯧꯗꯣꯏꯕ ꯅꯪ ꯌꯥꯝ ꯉꯝꯃꯛꯑꯦꯀꯣ ꯑꯁ ꯑꯗꯨꯏ ꯋꯥ ꯅꯠꯇꯦꯕ ꯁꯨꯝ ꯃꯔꯝ ꯃꯣꯛꯄ ꯃꯣꯏꯒꯨꯝꯕ ꯑꯃꯒ ꯂꯩꯔꯗꯤ ꯆꯥꯛꯀꯗꯣ ꯃꯣꯏꯅ ꯊꯣꯡꯍꯜꯂꯗꯅ ꯑꯩꯅ ꯀꯦꯔꯒ ꯂꯩꯕꯗꯣ ꯄꯥꯝꯖꯕꯩ ꯋꯥꯅꯤꯗ ꯑꯣ ꯃꯤ ꯃꯆꯥꯗꯣ ꯅꯪꯅ ꯃꯤꯅꯥꯏ ꯑꯣꯏꯍꯟꯒꯦ ꯍꯥꯏꯔꯣ ꯃꯃꯥ ꯃꯄꯥꯅ ꯍꯔꯥꯎꯔꯅꯤ ꯑꯗꯨꯒꯨꯝꯕꯗꯨꯅꯤꯅꯦ ꯃꯅꯦꯝꯄꯣꯛꯅꯒꯅꯦ ꯊꯧꯔꯤ ꯌꯥꯜꯂ ꯍꯥꯠꯇꯣꯛꯄꯤ ꯍꯥꯏꯗꯣ ꯑꯁꯤꯕꯨ ꯋꯥꯅꯦꯅ ꯃꯁꯛ ꯐꯖꯕꯒꯁꯨ ꯄꯥꯝꯃꯤ ꯆꯥꯛ ꯊꯣꯡꯕꯩꯕꯨ ꯑꯩꯗꯤ ꯅꯪꯒꯤꯗꯨꯒ ꯂꯩꯃꯤꯟꯅꯕ ꯈꯔ ꯃꯨꯔꯒ ꯊꯤꯕꯗꯣ ꯑꯗꯨ ꯀꯩꯅꯣꯝꯃ ꯈꯜꯂꯤꯌꯦ ꯑꯣ ꯅꯪꯅ ꯉꯁꯥꯏꯗꯒꯤ ꯑꯁꯦꯡꯕꯤ ꯋꯥꯈꯜ ꯂꯩꯕꯤ ꯁꯥꯏꯁꯤꯗꯤ ꯑꯗꯨꯒꯤ ꯑꯣꯏꯔꯦ ꯌꯦꯡꯉꯨꯀꯣ ꯍꯧꯖꯤꯛ ꯑꯩ ꯃꯁꯥ ꯇꯥꯅꯕ ꯂꯥꯎꯒꯦ ꯌꯦꯡꯉꯨꯀꯣ ꯅꯪ ꯈꯔ ꯈꯠꯂꯗꯤ ꯌꯥꯔꯦ ꯏꯕꯦꯝꯃ ꯅꯪꯁꯨ ꯇꯨꯃꯤꯟ ꯂꯩꯍꯧꯔꯣ ꯑꯩ ꯍꯥꯏꯔ ꯃꯨꯠ ꯁꯥꯒꯠꯆꯔꯨꯔꯒꯦ ꯏꯁ ꯃꯥꯅꯒ ꯂꯩꯅꯥꯁꯦ ꯁꯥꯊꯤꯅ ꯍꯦꯟꯖꯤꯜꯂꯝꯃꯤ ꯌꯦꯡꯉꯨꯅꯦ 이따 kai chalui ni tawbo ꯌꯨꯝꯗ ꯏꯊꯟꯗ ꯁꯨꯝ ꯂꯩꯕꯗꯨꯗꯅꯦ ꯕꯣꯔꯤꯡ ꯆꯨꯗꯅꯅꯦ ꯏꯇꯥꯎꯅ ꯍꯥꯏꯔꯝꯕ ꯍꯣꯇꯦꯜ ꯃꯃꯤꯡꯗꯣ ꯑꯗꯨ ꯁꯨꯝ ꯀꯣꯏꯊꯣꯔꯛꯄꯅꯤ ꯏꯇꯥꯎꯒꯤꯁꯤꯗꯤ ꯌꯥꯝ ꯅꯨꯡꯉꯥꯏꯔꯤꯖꯥꯠꯅꯤꯅꯦ yam nungai bane law manungda phumslo ꯍꯣꯏ ꯌꯥꯏ ꯏꯇꯥꯎ phamui taw kai thaksige taw sa thaksira kopi thaksira ꯒ꯭ꯔꯤꯟ ꯇꯤ ꯐꯪꯒꯗ꯭ꯔꯣ ꯒ꯭ꯔꯤꯟ ꯇꯤ ꯑꯣꯏꯅ ꯇꯧꯁꯤꯅ loi phangniye ngatang phamam ko ꯍꯣꯏ ꯌꯥꯏ ꯏꯇꯥꯎ kuroi Paroi taw Thank you. Chinu pani kamai dong lai no. Pham leng ye lete. Chalo ne. Nang na thora. Chalo. Dong lai no cho. Chalo ne. Na thau loi chalo pham chu. Noi kana lagi ne he aso wanda kopi hong kada piu ne Am sa roi da. Oh la eh.
Se, loi pigani se. Aina hayo ilaba loi pigani. Yabra? Yes, miss. Se sina nangi. Se. Ngasi dine. Miss se yang ware. Tuition tawro gumsi ko. Hoi, miss. Ako'y sanaba chatle. Fazabi angang kay salam badi kita roba. Tamo, ay ngasi di yang ware. College tayo lip lor galay ni. Haksang su yam chokthare. Ay na haiduni ne. Ozagi tabuk siyang wabani ne. Nahan haidro. Tokpo. Tabuk kam chalu no. Nang thagi salary du ne. Ay pige. Yare ba tamo. Ay no oza oise. Sengi nate. Pamjabagi. Asu koina thabak torpase. Thagi phangba sel dubu amuk tabu lokthok jadri. Ay angang sing tuition tawbase to ni. Khara gyan taba khara chawo ni tuition lorge na khale. Tamo ay changage ay yang ware ba. Hey, adu raga na doctor ma jingan jai bro. Yani tamo ay pothaurage. Daw nang di ka doriba. Ay di lai nang sida kadaw lai no. Thare ne. Adu nang di hangiroidro. Ay di chalage. Ay di asomna thaba ma lai ri. Oh fare adu di chalage. Masi tau thoi basa khangan be ade. Masi pura mawo mane. Masi oja sida I tuition gi haina da ba yadra. Ai gidi Miss Fazabi. No. Ay su karigumba kredi to do yaro dore. Itaw lan sim biwa kanje. Phak su den ta kan. Ai ai ji kuitaba phate da. Plan lam to da yadra. Janu, amta tholong ne. Thao ngori kansida kaidorage. Thoglaga yenghobana phanida. Horen haibi di haini do. Kai jage no koi kau kaurino. Ai se thao ngobada ngairi. Wa yam ngangra pon. Tu adai shi yeng lau haiba. Sida thoknaba nang hete henjanmaneba. Hingcha bisidi. Yare bema nang su yam male leina di nang ne henge henjilaga. Kinung ka ba mandra? Manam se khoi dei malida. Haima ai kan go ngorom bane. Hey, nang kana no? Ai ne. Lanchen ba. Lanchen bai di. Kedo bulak bro. Ai tuition gi haina balak sabane. Miss Fazabi le tabro sir. Adu ting saya ayo adra. Lai bani. Fazabi. Angam na yem da thoro. As ai bo ngang ka na. Sahi bana di. Yan na mo. Thoro ne. Ai thenge ne. Thogle ba, thengani jano yare. Masi ngang si di ba. Nang na ngai go. Thorani ado. Ajukan noi gumase. Yang waktu ne ba bok tai. Adu tong no. Wakan tong. Hoi sir. Nang de chat khro. Mehun ga se panba chong. Ai gidi Miss Fazabi uraga loi. Kogi ko rasa khaji ngune. Tamo, ai sak thong yam ta le ai jini. Wakhan khara taw ko. Angam no wari sa go ne. Sai charak tana. Nandi punga nga mani. Kai shungak ti da Miss. Lao, sang sila imung da. Nang si, ai ga mamang da thengna kharba. Thengna de Miss. Ngasi na han bane Miss. Fare, yare se to se. Nang na kai lam de ge. Kari ming ko ba? Miss ai gaming Lanchen ba. Ai na ga bal da ge. Ato kai tana se habano. Ai English ki tuition gi dama Miss ta haina balak saban. To ba khara da su tawrure. Wakal ma ita ta da bu da. Na hang khai di angang khak tak bani. Handak se wakhan taraba noi gumoy na ta asira na khale.
Sab sare. Nangbu class kya no? 12 ni miss. Phare dudi. Hayeng 12 ke amasu nungthil pung hom da lao na haikibani. Maduda nangsu yaung na pulase. Maduda nangsu lao ko. Yari ko. Yes miss. Miss ay chalage miss. Mama mapana masada ngangi base. Masada ki phane bani hai base. Masa matane khangri base karigi no ba. Masi punamakse. Mapa nungsi khangdaba. Muraga matawle base nataba. Wauraga muthi thi bado. Ana tholi bane. Ai khaluraga na. Tension karakter na ne. Masi phat segarak. Ayo ma. Ayo ma. Yade. Sige tawi. Muthi thi bai shado lai rabdi. Ising jita pirat pawar su kana to ba. Odo perang ida ko. Kada idro mahal lai ram dor si bo. Kari no heta tok sala loreda ahan banu minina anta jalaga miss pajabe ta sanglurada bane nate thau thoi jung han lumba yaw khibini sa ma su horen lumba lak to mali sa aibu ke nong khaloguna phado man khreda daw ke no nang thiri dubo kai bangar ge itaw ai ki fruit ka du ubraba arang bado kadai de lega san sida ju jan basu udi salary ne ita ada lairaba supi he kadai chabada let ki ai no fadare kasu saloi de itaw sina khara ingena likki tobani da adu ita ngasi de ai thabam cha tabe adre chak to ita no khara phana ba sinbiro dana ai shu thabam ma sakena tobani ne pare itaw gi do sathok biru ro ai sak so apiro no ai lambi da charo ge Nang na khara ngale ne. Amadusu laani nga ngai minarasi ko. Oi miss. Miss padi baja bajani hai. Sidani ne na like dam da su tuition ga lai je. Ai gi miss pena yenga lore. Am tabu pena yengi geda. Miss le bro. La ma le he. La sango la manungda. Thamo. Nabani nasina naudum mali ne. Seliba dress, haliba samhatuga. Pharese, sakhang no. Sinum kamai taw le mi. Nabani hana de khangna bra. Khangna di miss. Miss, mana to inda miss. Pharese, na khoi ni su adum pula do bani na ne. Nabani su khangna ro. Hoi miss, ai gi ming thoiba. Ai na lan chemba miss. Phare, adudi hongna ba tawrasi ko. Lari pu thoro. Hoi miss. Kay do relan simba nang lari ti. Miss, yomdre. As, yare. Na khoi ni ne ngata phamo. Ai ising kita thau ki ge. Hoi miss. Nang sida ke doriba. Ai di tuition to bulak pa. Nang di saka to lai no. Ai
ꯀꯗꯥꯏꯗꯒꯤ ꯂꯥꯏꯔꯤꯛꯅꯤꯅꯦ ꯁꯤꯗꯤ ꯅꯪ ꯀꯪꯀꯥꯟ ꯂꯧꯊꯣꯛꯏꯕ ꯍꯧꯖꯤꯛꯇꯤ ꯃꯤꯁ ꯐꯖꯕꯤꯗ ꯑꯩꯒꯤꯅꯤ ꯍꯥꯏꯈ꯭ꯔꯦ ꯍꯣꯔꯦꯟ ꯌꯨꯝꯗ ꯑꯣꯟꯅꯔꯁꯤ ꯉꯁꯥꯏ ꯑꯩꯅ ꯐꯨꯔꯤꯠ ꯊꯤꯕꯗ ꯊꯦꯡꯅꯗꯨꯅ ꯄꯣꯔꯛꯄꯅꯤ ꯁꯤꯕꯨ ꯑꯩꯅꯔꯣ ꯅꯠꯇꯦ ꯅꯪ ꯁꯤꯗ ꯆꯠꯀꯅꯦꯅ ꯍꯥꯏꯔꯛꯄ꯭ꯔꯕ ꯌꯥꯔꯦ ꯌꯥꯔꯦ ꯅꯪ ꯑꯩꯒꯤ ꯃꯤꯁ ꯐꯖꯕꯤꯁꯤ ꯅꯠꯇ꯭ꯔꯗꯤ ꯅꯪ ꯀꯩꯁꯨ ꯇꯧꯐꯝ ꯂꯩꯇ꯭ꯔꯕ ꯑꯩꯒꯤ ꯈꯣꯠꯇꯅꯤ ꯅꯪꯒꯤꯁꯨ ꯐꯔꯦꯁꯦ ꯂꯟꯖꯦꯟꯕ ꯅꯪꯒꯤ ꯂꯥꯏꯔꯤꯛꯇꯣ ꯊꯣꯏꯕꯩꯁꯤꯗ ꯇꯧꯃꯤꯟꯅꯔꯁꯦ ꯍꯌꯦꯡꯈꯩꯗꯤꯅꯦ ꯃꯇꯨꯡꯗ ꯆꯠꯂꯝꯗꯥꯏꯗ ꯆꯦꯛꯁꯜꯂꯨꯀꯣ ꯅꯄꯣꯠ ꯅꯆꯩꯗꯣ लाइट तो प्रोपर काउनी को चलो ठीक है मिस हो हो फजबी फजबी कदरगे नंबो हक्चांग हमद्रबो तामो लाप केम कुइरगे लाक्तु ngari keno ꯆꯥꯛ ꯊꯣꯡꯔꯕꯣ ꯀꯗꯥꯏꯗꯒꯤ ꯆꯥꯛꯅꯣꯗ ꯈꯔ ꯐꯒꯗ꯭ꯔꯥꯅ ꯑꯉꯥꯡ ꯑꯅꯤ ꯈꯛ ꯇꯨꯏꯁꯟ ꯂꯧꯔꯒ ꯑꯁ ꯑꯩ ꯑꯗꯨꯝ ꯀꯣꯛ ꯆꯥꯛꯀꯗꯧꯔꯦꯗ ꯀꯩꯅꯣ ꯃꯁꯤꯗ ꯍꯧꯗ ꯉꯥꯏꯔꯤ ꯌꯥꯝ ꯐꯔꯛ ꯇꯥꯕ꯭ꯔꯣ ꯑꯩ ꯍꯌꯦꯡ ꯇꯧꯒꯤꯌꯨ ꯀꯩꯝ ꯈꯜꯂꯨꯅꯨ ꯃꯔꯣꯟ ꯃꯧꯊꯣꯛꯍꯜꯂꯣ ꯇꯧꯕꯤꯔꯅꯨ ꯇꯧꯕꯤꯔꯅꯨ ꯇꯥꯃꯣꯅꯅꯦ ꯃꯤꯒꯤ ꯃꯆꯥꯗꯨꯗꯅꯦ ꯑꯗꯨꯝꯅ ꯋꯥ ꯊꯣꯛꯅꯕ ꯊꯕꯛ ꯇꯧꯗꯧ ꯁꯔꯨꯛꯄꯨꯗꯤꯅꯦ ꯑꯩꯅꯦ ꯋꯥꯔꯁꯨ ꯋꯥꯅ ꯑꯗꯨꯃꯛ ꯍꯣꯠꯅꯖꯔꯒꯦ ꯇꯥꯃꯣꯅꯅꯦ ꯃꯇꯦꯡ ꯄꯥꯡꯒꯦꯒꯅ ꯆꯥꯛ ꯊꯣꯡꯕꯩ ꯃꯇꯥꯡꯗꯨꯗ ꯈꯟꯅꯁꯦ ꯆꯥꯛ ꯊꯣꯡꯕꯩ ꯋꯥꯕꯨ ꯂꯥꯏꯈ꯭ꯔ ꯄꯣꯠꯅꯤꯁꯦ ꯄꯥꯎꯆꯦꯗ ꯍꯥꯞꯈꯤꯕꯗꯅꯦ ꯀ꯭ꯌꯨꯗꯅꯦ ꯂꯥꯛꯊꯗꯣꯏꯁꯦ ꯑꯗꯨꯒꯤ ꯊꯕꯛꯇꯨꯃ ꯑꯩ ꯁꯨꯛꯄꯥꯝ ꯍꯦꯛ ꯄꯥꯝꯖꯗ꯭ꯔꯦ ꯃꯤꯇꯣꯞ ꯊꯝꯕꯩ ꯋꯥꯁꯤꯃ ꯁꯨꯡꯄꯟ ꯍꯦꯛ ꯄꯟꯕꯤꯔꯛꯑꯅꯨ ꯈꯤꯇꯪ ꯁꯥꯎꯅꯕꯗꯅꯦ ꯆꯥꯅꯕꯗ ꯍꯨ ꯍꯥꯞꯄꯝꯗꯅꯅꯦ ꯏꯆꯤꯜ ꯏꯅꯥꯎ ꯑꯃꯊꯛ ꯌꯧꯅꯤ ꯑꯗꯨꯒꯤ ꯁꯔꯨꯛꯄꯨꯗꯤꯅꯦ ꯑꯗꯨ ꯅꯠꯇꯕ ꯑꯣꯏꯕ ꯌꯥꯕ ꯈꯟꯅꯁꯦ ꯑꯉꯥꯡ ꯅꯪ ꯌꯥꯝ ꯇꯟꯒꯅꯨꯀꯣ ꯆꯥꯛ ꯊꯣꯡꯕ ꯋꯥ ꯑꯣꯏ ꯇꯧꯔꯗꯅ ꯇꯥꯃꯣꯒ ꯋꯥꯔꯤ ꯁꯥꯟꯅꯕꯁꯤꯗꯤꯅꯦ ꯑꯩ ꯆꯥꯛ ꯑꯃ ꯆꯥꯖꯅꯤꯡꯗꯔꯦ ꯍꯣꯇꯦꯜꯗ ꯆꯥꯒꯦꯔꯥ ꯊꯣꯡꯒꯦꯔꯥ ꯇꯧꯍꯧꯔꯣ ꯑꯩ ꯑꯗꯨꯝ ꯆꯠꯂꯨꯔꯒꯦ ꯊꯣꯡꯕꯗꯨꯐꯥꯎꯗꯤ ꯊꯣꯡꯕꯤꯔꯒꯦ ꯆꯥꯕꯗꯨꯐꯥꯎꯗꯤ ꯌꯥꯎꯕꯤꯌꯨꯗꯅ ꯑꯗꯨꯁꯨ ꯁꯥꯏꯕꯤꯔꯣ ꯍꯥꯏꯗꯣꯏꯔꯥ ꯑꯃꯨꯛ ꯑꯣ ꯌꯥꯔꯦ ꯌꯥꯔꯦ ꯇꯥꯎ ꯉꯁꯤꯗꯤ ꯑꯁꯦꯡꯕ ꯑꯃ ꯍꯥꯏꯅꯁꯦ ꯁꯨꯃꯥꯏ ꯁꯨꯝ ꯆꯠꯊꯔꯗꯤꯅꯦ ꯇꯨꯡꯗ ꯐꯕ ꯑꯝꯇ ꯑꯣꯏꯅꯔꯛꯑꯔꯣꯏ ꯑꯗꯨꯅꯦ ꯑꯩꯅ ꯍꯥꯏꯒꯦ ꯈꯜꯂꯤꯁꯤꯁꯨ ꯁꯨꯃꯥꯏ ꯁꯨꯝ ꯆꯠꯊꯔꯗꯤꯅꯦ ꯑꯩꯁꯨ ꯃꯤꯅꯤꯅ ꯁꯧꯔꯛꯀꯅꯤ ꯁꯤꯗ ꯈ꯭ꯋꯥꯏꯗꯒꯤ ꯐꯕꯗꯤꯅꯦ ꯅꯪꯅ ꯃꯥꯏ ꯁꯠ ꯂꯩꯈꯤꯕ ꯑꯩꯗꯤ ꯀꯩꯗꯧꯕꯩ ꯃꯃꯥꯏ ꯂꯩꯗꯣꯏꯕ ꯃꯃꯥꯏ ꯂꯩꯗꯨꯗꯤꯅꯦ ꯅꯪ ꯈꯪꯉꯕ ꯅꯪꯅꯤ ꯅꯪ ꯑꯩꯗꯤ ꯁꯨꯡꯍꯟ ꯍꯜꯂꯔꯣꯏ ꯅꯪ ꯀꯅꯥꯗ ꯋꯥꯀꯠꯀꯦ ꯋꯥꯀꯠꯂꯨꯔꯣ ꯑꯩꯒꯤꯗꯤꯅꯦ ꯃꯤꯁ ꯐꯖꯕꯤꯗꯣ ꯑꯩꯒꯤꯅꯦ ꯍꯥꯏꯁꯤꯅ ꯂꯣꯏꯔꯦ ꯑꯩꯒꯤ ꯂꯥꯏꯔꯤꯛꯇꯨꯗꯤ ꯄꯨꯊ꯭ꯔꯣ ꯉꯁꯤꯗꯒꯤꯅꯦ ꯑꯩꯒꯤ ꯄꯣꯠꯁꯦ ꯑꯝꯇ ꯄꯥꯏꯕꯤꯒꯅꯣ ꯐꯔꯦ ꯐꯔꯦ ꯀꯥꯁꯤꯗ ꯂꯩꯕ ꯄꯣꯠ ꯈꯨꯗꯤꯡꯃꯛꯅꯦ ꯉꯁꯤꯗꯒꯤꯅꯦ ꯇꯪꯈꯥꯏ ꯇꯪꯈꯥꯏ ꯍꯦꯟꯖꯤꯟꯅꯗꯕꯤ ꯍꯦꯟꯖꯤꯟꯅꯗꯕꯤ